أن لا إله إلا الله وحده لا شريك له، وأشهد أن محمدا عبده ورسوله ثلاث مرات. رواه مسلم، ترمذي، أبو داود، نسائي، ابن ماجه، ابن سني. क्या समझे? ꯖꯤꯁ ꯃꯤꯅ ꯋꯖꯨ ꯐꯖꯅ ꯕꯤꯁꯃꯤꯜꯂꯥ ꯇꯧꯗꯨꯅ ꯋꯖꯨ ꯇꯧꯔꯕ, ꯋꯖꯨ ꯇꯧꯔꯕꯒꯤ ꯃꯇꯨꯡꯗ ꯂꯣꯏꯔꯦ, ꯄꯨꯝꯂꯣꯏ ꯂꯣꯏꯔꯦ, ꯈꯣꯡ ꯈꯨꯠ ꯍꯥꯝꯕ ꯂꯣꯏꯔꯦꯅꯦ꯫ ꯂꯣꯏꯔꯒ ꯑꯁꯃꯥꯂꯣꯝꯗ ꯑꯣꯟꯈꯠꯂꯒ أشهد أن لا إله إلا الله وحده لا شريك له وأشهد أن محمدا عبده ورسوله ꯑꯍꯨꯝꯂꯛꯈꯛ ꯁꯣꯜꯂꯕ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯍꯥꯏꯔꯤꯕ, "ꯃꯥꯏ ꯊꯋꯥꯏꯗꯨ ꯑꯩꯅ ꯀꯣꯝꯅ ꯂꯧꯊꯣꯛꯎ" ꯍꯥꯏꯅ ꯑꯜꯂꯥꯍꯅ ꯑꯩꯉꯣꯟꯗ ꯍꯨꯀꯨꯝ ꯇꯧꯔꯤ꯫ ꯁꯨꯕꯍꯥꯅꯜꯂꯥꯍ꯫ ꯑꯗꯣ ꯏꯟꯁꯥ ꯑꯜꯂꯥꯍ ꯑꯩꯈꯣꯏ ꯇꯧꯁꯥ꯫ ꯁꯤ ꯍꯗꯤꯁꯇ ꯂꯩꯔꯤꯕ ꯄꯣꯠꯁꯛ꯫ ꯍꯥ? ꯑꯩꯈꯣꯏ ꯑꯍꯂꯦ ꯁꯨꯟꯅꯠ, ꯑꯍꯂꯦ ꯍꯗꯤꯁ ꯍꯥꯏꯕ ꯅꯠꯇ꯭ꯔꯦꯕ꯫ ꯋꯥ ꯑꯃꯅ ꯍꯥꯏꯕ, ꯀꯔꯤ? تركت أمرين.